ꯃꯅꯤꯄꯨꯔꯒꯤ ꯃꯅꯨꯡꯗ ꯃꯌꯥꯝ ꯑꯃ ꯆꯪꯁꯤꯟꯕ ꯑꯃ ꯗꯔꯀꯥꯔ ꯑꯣꯏ꯫ ꯑꯗꯨꯒ ꯑꯗꯨꯒꯤ ꯃꯥꯏꯊꯤꯕꯗꯨꯗ ꯆꯪꯁꯤꯜꯂꯒ ꯂꯩꯕꯤꯌꯨ꯫ ꯑꯐꯕ ꯃꯐꯝ ꯌꯦꯡꯕꯤꯔꯣ꯫ ꯑꯐꯕ ꯑꯩꯈꯣꯏꯒꯤ ꯃꯥꯏ ꯄꯥꯛꯇꯗꯅ ꯁꯥ ꯁꯟꯒꯤꯅ ꯁꯥ ꯁꯟꯒꯤ ꯇꯧꯔꯁꯤ꯫ ꯁꯤꯒꯤ ꯅꯣꯂꯦꯖꯁꯨ ꯗꯔꯀꯥꯔ ꯑꯣꯏꯌꯦ꯫ ꯃꯔꯨꯑꯣꯏꯅ ꯉꯁꯥꯏꯒꯤ ꯗꯤꯁꯦꯝꯕꯔꯗ ꯑꯗꯨꯅ ꯍꯧꯖꯤꯛ ꯂꯥꯛꯏꯕ ꯑꯩꯈꯣꯏꯒꯤ ꯅꯠꯇꯦ, ꯚꯥꯔꯠꯀꯤ ꯆꯥꯎꯔꯕ ꯀꯔꯤꯒ ꯑꯩꯈꯣꯏ ꯈꯨꯠꯁꯝꯅꯔꯒ ꯂꯩꯔꯤꯕꯁꯤꯡ ꯑꯗꯨ ꯉꯁꯤꯗꯤ ꯑꯩꯈꯣꯏꯒꯤ ꯉꯁꯤꯅ ꯍꯧꯖꯤꯛ ꯂꯥꯛꯀꯅꯤꯁꯤꯅ ꯄꯥꯛꯀꯗꯣꯏꯅꯦ꯫ ꯑꯗꯨꯅꯁꯨ ꯄꯥꯡꯒꯅꯤ꯫ ꯃꯈꯣꯏꯒꯤ ꯇꯧꯕ ꯄꯤꯕꯤꯔꯒꯗꯤ ꯃꯥꯏ ꯄꯥꯛ ꯉꯁꯤꯒꯤ ꯆꯝꯅ ꯁꯤꯟꯕꯒꯤ ꯏꯅꯥꯎꯁꯨ ꯃꯥꯅ ꯄꯥꯔꯇꯤꯀꯨꯂꯔꯂꯤ ꯑꯩ ꯇꯁꯦꯡꯅ National Mission on Indigo ꯅꯨꯡꯁꯤꯅꯅ ꯑꯗꯒꯤ ꯑꯐꯕ ꯄꯣꯠ ꯑꯃ ꯃꯇꯝꯗ ꯊꯥꯎ ꯑꯁꯤ ꯅꯣꯡꯃꯒꯤ ꯁꯤꯖꯤꯟꯅꯔꯤꯅꯦꯕ꯫ ꯄ꯭ꯂꯤꯖ, ꯈꯨꯠ ꯊꯥꯡꯒꯠꯄꯤꯌꯨ꯫ ꯑꯗꯨꯅꯦ ꯈ꯭ꯋꯥꯏꯗꯒꯤ ꯃꯤꯑꯣꯏꯕꯗ ꯃꯔꯨ ꯑꯣꯏꯔꯤꯁꯦ꯫ ꯁꯤꯒꯨꯝꯂꯕ ꯊꯧꯔꯝ ꯑꯁꯤꯒꯤ ꯍꯥꯏꯕꯗꯤ ꯑꯩꯈꯣꯏꯒꯤ ꯄꯥꯕꯨꯡ ꯏꯃꯥ ꯏꯕꯦꯜꯁꯤꯡ ꯋꯥꯔꯣꯜ ꯐꯖꯅ ꯅꯤꯡꯁꯤꯡꯖꯔꯤ꯫ ꯑꯩꯈꯣꯏꯒꯤ ꯌꯥꯎꯕ ꯉꯝꯗ꯭ꯔꯒꯗꯤ ꯈꯟꯖꯗꯨꯅ ꯑꯩꯈꯣꯏ ꯑꯗꯣ ꯏꯃꯥ ꯏꯕꯦꯜꯁꯤꯡꯁꯦ ꯃꯔꯛꯇ ꯃꯇꯝ ꯑꯃꯗ ꯆꯍꯤ ꯑꯃꯒꯤ ꯑꯩꯒꯤ ꯌꯨꯝꯒꯤ ꯈꯣꯡꯕꯥꯟ ꯂꯩꯄꯟ ꯀꯥꯈꯠꯅꯔꯝꯃꯤ꯫ ꯍꯧꯖꯤꯛ ꯈꯣꯡꯕꯥꯟ ꯂꯩꯄꯟ ꯀꯅꯥ ꯀꯥꯈꯠꯅꯔꯤꯒꯦꯕ? ꯅꯣꯡ ꯍꯦꯛ ꯆꯨꯕꯒ ꯀꯔꯝꯕ ꯈꯣꯡꯕꯥꯟꯗ ꯏꯁꯤꯡ ꯇꯨꯡꯗꯨꯅ ꯂꯩꯔꯤꯒꯦꯕ? ꯃꯤꯒꯤ ꯑꯇꯣꯞꯄ ꯂꯝꯒꯤ ꯇꯧꯊꯣꯛꯁꯤ ꯑꯣꯏꯅꯥꯝ ꯑꯦꯔꯤꯌꯥꯒꯤ ꯅꯩꯅꯕ ꯃꯇꯝꯗ ꯑꯩꯈꯣꯏꯅ ꯑꯉꯥꯡ ꯑꯣꯏꯔꯤꯉꯩꯗ ꯏꯔꯣꯏꯕꯁꯤ ꯑꯩꯈꯣꯏꯗꯤ ꯍꯩꯍꯧꯔꯦ꯫ ꯍꯧꯖꯤꯛꯀꯤ ꯃꯇꯝꯒꯤ ꯑꯉꯥꯡꯁꯤꯡꯗꯤ ꯏꯔꯣꯏꯕꯁꯤ ꯍꯩꯇ꯭ꯔꯦ꯫ ꯃꯔꯝꯗꯤ ꯃꯈꯣꯏꯒꯤ ꯏꯔꯣꯏꯐꯝ ꯂꯩꯇꯦ꯫ ꯑꯩꯈꯣꯏꯅ ꯑꯉꯥꯡ ꯑꯣꯏꯔꯤꯉꯩꯗꯗꯤ ꯀꯦꯅꯦꯜꯗ, ꯍꯥꯏ ꯀꯦꯅꯦꯜ, ꯂꯣ ꯀꯦꯅꯦꯜꯁꯤꯗ ꯏꯁꯤꯡ ꯂꯥꯛꯄ ꯃꯇꯝꯁꯤꯗ ꯑꯩꯈꯣꯏ ꯂꯐꯨ ꯃꯀꯛ ꯑꯃ ꯄꯨꯔꯒ ꯁꯨꯇꯤ ꯍꯦꯛ ꯊꯥꯕꯒ ꯑꯩꯈꯣꯏ ꯏꯔꯣꯏꯕ ꯇꯝꯃꯝꯃꯦ꯫ ꯉꯁꯤꯗꯤ ꯉꯔꯥꯡ ꯅꯨꯡꯗꯥꯡ ꯄꯨꯡ 10 ꯇꯥꯕ ꯃꯇꯝꯗ ꯑꯩꯅ ꯑꯣꯏꯅꯥꯝꯒꯤ ꯃꯁꯤꯗ ꯐꯥꯎꯖ ꯂꯩꯔꯒ ꯑꯩꯅ ꯀꯦꯅꯦꯜ ꯐꯥꯎꯔꯒ ꯑꯩꯅ ꯏꯔꯦꯡꯕꯝꯗ ꯑꯩꯒꯤ ꯏꯌꯥꯝꯕ ꯗꯦꯕꯤꯁꯣꯒ ꯂꯥꯛꯄ ꯃꯇꯝꯗ ꯂꯝꯕꯦꯟꯁꯤꯗ ꯂꯩꯍꯧꯔꯤꯕ ꯕꯦꯕꯁꯊꯥ ꯑꯉꯛꯄꯅꯦꯕ, ꯖꯪꯒꯜꯒ ꯆꯞ ꯃꯥꯟꯅꯩ꯫ ꯅꯥꯄꯤ ꯁꯣꯡꯕ ꯌꯥꯕ ꯁꯣꯡꯉꯦ, ꯃꯄꯨ ꯄꯥꯟꯗ꯭ꯔꯦ꯫ ꯍꯥꯟꯅ ꯈꯥꯁꯂꯦꯟ ꯁꯣꯔꯣꯛꯀꯤ ꯅꯥꯛ ꯌꯦꯠꯇ ꯄꯥꯠꯇ ꯂꯩꯔꯝꯕꯗꯨ ꯑꯝꯇ ꯂꯩꯍꯧꯗ꯭ꯔꯦ꯫ ꯀꯦꯅꯦꯜꯗ ꯏꯁꯤꯡ ꯇꯣꯏꯅ ꯂꯥꯛꯑꯝꯕ ꯀꯦꯅꯦꯜꯒꯤ ꯏꯁꯤꯡ ꯂꯩꯍꯧꯗ꯭ꯔꯦ꯫ ꯀꯦꯅꯦꯜꯗꯨ ꯂꯝꯕꯦꯟꯒ ꯆꯞ ꯃꯥꯟꯅꯍꯧꯔꯦ꯫ ꯀꯦꯅꯦꯜꯒꯤ ꯍꯦꯛ ꯊꯪꯅꯕ ꯂꯧꯁꯤꯡꯗ ꯃꯇꯝ ꯑꯃꯗ ꯈꯣꯡ ꯂꯩꯔꯝꯃꯤ꯫ ꯈꯣꯡꯗꯣ ꯗꯨꯔꯒꯥ ꯄꯨꯖꯥꯒꯤ ꯃꯇꯝꯗ ꯑꯩꯈꯣꯏꯅ ꯏꯁꯤꯠꯄ ꯆꯠꯂꯝꯃꯤ꯫ ꯍꯧꯖꯤꯛꯇꯤ ꯏꯁꯤꯠꯀꯦ ꯍꯥꯏꯕ ꯃꯇꯝꯗ ꯑꯣꯏꯅꯥꯝꯒꯤ ꯑꯀꯣꯏꯕꯗ ꯈꯣꯡꯕꯥꯟ ꯑꯝꯇ ꯂꯩꯇ꯭ꯔꯦ꯫ ꯑꯗꯩ ꯈꯣꯡꯕꯥꯟ ꯀꯅꯥꯅ ꯃꯨꯠꯍꯟꯕꯅꯣ? ꯑꯩꯈꯣꯏ ꯂꯧꯃꯤ ꯏꯁꯥ ꯏꯁꯥꯅ ꯃꯨꯠꯍꯟꯕꯅꯤ꯫ ꯈꯣꯡꯕꯥꯟ ꯂꯩꯇ꯭ꯔꯗꯤ ꯀꯥꯏꯗ ꯏꯁꯤꯡ ꯂꯩꯒꯅꯤ? ꯂꯧ ꯁꯪꯉꯝ ꯑꯃ ꯂꯩꯕ ꯃꯇꯝꯗ ꯂꯧ ꯁꯪꯉꯝꯗꯨꯒꯤ ꯃꯄꯨꯗꯨꯅ ꯂꯧꯒꯤ ꯃꯥꯒꯤ ꯀꯣꯝ ꯃꯆꯥ ꯑꯃ, ꯄꯨꯈ꯭ꯔꯤ ꯃꯆꯥ ꯑꯃ ꯇꯧꯗꯨꯅ ꯂꯩꯕ ꯌꯥꯎꯅꯔꯝꯃꯤ꯫ ꯉꯁꯤꯗꯤ ꯃꯥꯒꯤ ꯐꯧꯅ ꯍꯦꯟꯅ ꯂꯨꯏꯅ ꯀꯣꯝꯁꯨ ꯇꯧꯅꯗ꯭ꯔꯦ, ꯄꯨꯈ꯭ꯔꯤꯁꯨ ꯇꯧꯅꯗ꯭ꯔꯦ꯫ ꯀꯦꯅꯦꯜꯒꯤ ꯍꯦꯛ ꯊꯪꯅꯕ ꯖꯒꯥꯗꯨꯁꯨ ꯃꯇꯝ ꯑꯃꯗ ꯈꯣꯡ ꯑꯣꯏꯅ ꯂꯩꯖꯔꯒ ꯀꯨꯝꯒꯤ ꯅꯣꯡ ꯂꯥꯛꯄ ꯃꯇꯝꯗ ꯏꯁꯤꯡ ꯇꯨꯡꯗ ꯂꯩꯖꯕ, ꯀꯥꯂꯦꯟꯒꯤ ꯃꯇꯝꯗ ꯑꯗꯨꯒꯤ ꯈꯣꯡꯗꯨꯗꯒꯤ ꯏꯁꯤꯡꯁꯦ ꯁꯤꯖꯤꯟꯅꯔꯒ ꯂꯧꯕꯨꯛꯇ ꯀꯣꯕꯤ ꯊꯥꯕ ꯈꯪꯗꯦ, ꯍꯪꯒꯥꯝ ꯊꯥꯕ ꯈꯪꯗꯦ, ꯃꯔꯣꯏ ꯃꯄꯥꯡ ꯊꯥꯕ ꯈꯪꯗꯦ, ꯁꯤꯖꯤꯟꯅꯔꯝꯕ ꯈꯣꯡꯗꯣ ꯂꯩꯇ꯭ꯔꯕꯅꯤꯅ ꯅꯣꯡ ꯍꯦꯛ ꯆꯨꯕꯒꯤ ꯏꯁꯤꯡꯗꯣ ꯂꯩꯇ꯭ꯔꯦ꯫ ꯑꯗꯨꯅ ꯏꯁꯤꯡꯗꯣ ꯂꯩꯇ꯭ꯔꯕꯅꯤꯅ ꯂꯧ ꯎꯗ꯭ꯔꯦ ꯁꯤꯅꯤ꯫ ꯂꯧ ꯎꯗ꯭ꯔꯕꯅꯤꯅ ꯄꯣꯠꯊꯣꯛ ꯊꯣꯛꯇ꯭ꯔꯦ꯫ Double cropping, multiple cropping, triple cropping, fast crop ꯍꯥꯏꯕꯅꯆꯤꯡꯕ ꯃꯌꯥꯝ ꯑꯃ ꯇꯧꯒꯗꯕꯗꯣ ꯑꯩꯈꯣꯏ ꯏꯁꯥꯅ ꯏꯁꯥꯒꯤ ꯈꯣꯡꯗ ꯌꯥꯟꯁꯤꯟꯖꯔꯕꯅꯤꯅ ꯑꯗꯨꯒꯤ ꯄꯣꯠꯇꯣ ꯑꯩꯈꯣꯏꯗ ꯂꯩꯇ꯭ꯔꯦ꯫ ꯑꯗꯨꯕꯨ ꯍꯧꯖꯤꯛꯇꯤ ꯇꯥꯟꯅꯔꯦꯒ ꯒ꯭ꯔꯥꯎꯟ ꯋꯥꯇꯔ, ꯂꯩꯅꯨꯡꯗ ꯏꯁꯤꯡ ꯃꯌꯥꯝ ꯂꯩꯔꯤ꯫ ꯂꯩꯅꯨꯡꯗ ꯂꯩꯕ ꯏꯁꯤꯡꯁꯤꯡꯁꯦ ꯑꯩꯈꯣꯏꯅ ꯗ꯭ꯋꯦꯂꯤꯡ ꯋꯥꯇꯔ, ꯒꯣꯔꯃꯦꯟꯗꯒꯤ ꯑꯗꯨꯒꯨꯝꯕ ꯀꯥꯟꯅꯕ ꯃꯌꯥꯝ ꯑꯃ ꯂꯧꯔꯒ ꯂꯩꯅꯨꯡꯗꯒꯤ ꯏꯁꯤꯡ ꯆꯤꯡꯈꯠꯂꯒ ꯃꯤꯒꯤ ꯂꯝꯗꯗꯤ ꯍꯔꯤꯌꯥꯅꯥ, ꯄꯟꯖꯥꯕ, ꯒꯨꯖꯔꯥꯠ, ꯔꯥꯖꯁꯊꯥꯟꯗꯗꯤ ꯂꯩꯅꯨꯡꯗꯒꯤ ꯏꯁꯤꯡꯁꯤ ꯆꯤꯡꯈꯠꯂꯒ ꯂꯧꯃꯤꯒꯤ ꯏꯁꯤꯡ ꯄꯤꯔꯤꯕꯅꯤ꯫